ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯕꯔꯥꯛ ꯇꯨꯔꯦꯜꯒꯤ ꯍꯤꯔꯥꯟꯕꯤ ꯔꯥꯙꯥ꯫ ꯋꯥꯔꯤ ꯑꯁꯤ ꯃꯪꯂꯥꯛꯅꯕ ꯑꯃꯗ ꯌꯨꯝꯐꯝ ꯑꯣꯏꯕ ꯋꯥꯔꯤꯅꯤ꯫ ꯋꯥꯔꯤ ꯑꯁꯤꯗ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯅ ꯋꯥꯔꯤ ꯑꯁꯤ ꯇꯥꯗ꯭ꯔꯤꯉꯩꯒꯤ ꯃꯥꯡꯑꯣꯏꯅꯅ ꯀꯔꯤꯒꯨꯝꯕ ꯈꯔ ꯈꯪꯃꯤꯟꯅꯁꯤ꯫ ꯐꯥꯔꯁ ꯄꯥꯟꯊꯣꯏꯕꯤ Manipuri Open Online Song Competition ꯑꯁꯤꯕꯨ ꯃꯅꯤꯄꯨꯔꯤꯒꯤ ꯅꯧꯅ ꯏꯁꯩꯒꯤ ꯂꯝꯗ ꯈꯣꯡꯗꯥꯔꯛꯂꯤꯕ ꯃꯍꯩꯔꯣꯏꯁꯤꯡꯅ ꯁꯔꯨꯛ ꯌꯥꯕꯤꯌꯨ ꯑꯃꯗꯤ ꯃꯄꯨꯡ ꯐꯥꯍꯟꯕꯤꯌꯨ ꯍꯥꯏꯅ ꯃꯤꯌꯥꯝꯒꯤ ꯃꯐꯝꯗ ꯄꯥꯎꯖꯦꯟꯖꯔꯛꯂꯤ꯫ ꯑꯀꯨꯞꯄ ꯃꯔꯣꯜꯒꯤꯗꯃꯛ 9366399970ꯗ ꯀꯟꯇꯦꯛ ꯇꯧꯕꯤꯌꯨ꯫ ꯅꯝꯕꯔ ꯑꯃꯗꯤ ꯆꯦꯅꯦꯜ ꯑꯁꯤꯒꯤ ꯂꯤꯡꯛ ꯑꯗꯨ ꯗꯤꯁꯀ꯭ꯔꯤꯞꯁꯟꯗ ꯍꯥꯞꯆꯔꯝꯒꯦ꯫ ꯃꯌꯥꯝꯅ ꯁꯄꯣꯔꯠ ꯇꯧꯕꯤꯌꯨ꯫ ꯀꯥꯎꯕꯤꯔꯒꯅꯨ, ꯐꯥꯔꯁ ꯄꯥꯟꯊꯣꯏꯕꯤ Online Manipuri Song Competition. Registration last date 15 October 2021. First prize 5000, second prize 4000, third prize 3000, fourth and fifth consolation prize. Registration fee 200 rupees. ꯏꯁꯩꯒꯤ ꯂꯝꯗ ꯅꯧꯅ ꯈꯣꯡꯗꯥꯕꯤꯔꯛꯂꯤꯕ ꯈꯣꯡꯗꯥꯕꯤꯔꯛꯂꯤꯕꯤꯁꯤꯡꯅ ꯀꯝꯄꯤꯇꯤꯁꯟ ꯑꯁꯤꯕꯨ ꯁꯔꯨꯛ ꯌꯥꯕꯤꯌꯨ꯫ ꯑꯗꯨꯗꯤ ꯃꯌꯥꯝ ꯋꯥꯔꯤꯗ ꯑꯃꯨꯛ ꯃꯥꯏ ꯑꯣꯟꯁꯤꯜꯂꯁꯤ꯫ ꯃꯇꯝꯗꯨ 2003ꯒꯤ ꯐꯥꯏꯔꯦꯟ ꯊꯥꯅꯤ꯫ ꯈꯔ ꯈꯔ ꯁꯥꯒꯠꯂꯛꯄ ꯃꯇꯝ ꯑꯣꯏꯔꯕꯁꯨ ꯅꯨꯡꯗꯥꯡꯗꯤ ꯐꯖꯅ ꯑꯗꯨꯝ ꯏꯪꯂꯤ꯫ ꯃꯈꯣꯏ ꯅꯨꯄꯥ ꯃꯔꯤ ꯂꯝꯄꯥꯛ ꯑꯃꯒꯤ ꯃꯇꯥꯏꯗ ꯁꯤꯡꯇꯦꯛ ꯁꯤꯡꯂꯥꯡ ꯈꯔ ꯈꯣꯝꯖꯤꯜꯂꯒ ꯃꯩ ꯍꯧꯒꯠꯇꯨꯅ ꯇꯤꯛꯂꯤ꯫ ꯃꯈꯣꯏ ꯃꯔꯤꯒꯤ ꯃꯅꯨꯡꯗ ꯔꯥꯖꯦꯟꯗ꯭ꯔꯁꯨ ꯌꯥꯎꯔꯤ꯫ ꯔꯥꯖꯦꯟꯗ꯭ꯔꯅ ꯃꯃꯥꯟꯅꯕꯁꯤꯡꯗ ꯍꯥꯏꯔꯛꯏ, "ꯃꯌꯥꯝ, ꯍꯌꯦꯡ ꯈꯤꯂꯦꯟꯒꯤ ꯂꯨꯍꯣꯡꯕ ꯆꯠꯅꯔꯣꯏꯗ꯭ꯔꯣ?" ꯋꯥꯍꯪ ꯑꯗꯨꯗ ꯃꯃꯥꯟꯅꯕ ꯑꯃꯅ, "ꯑꯁ, ꯀꯗꯥꯏꯗꯩꯅꯣꯗ? ꯑꯗꯨꯛ ꯌꯥꯝ ꯂꯥꯞꯄꯗꯨꯕꯨ ꯀꯅꯥꯅꯕꯨ ꯆꯠꯇꯣꯏꯅꯣ? ꯌꯥꯝꯅ ꯅꯛꯁꯤꯟꯅꯅ ꯇꯤꯟꯅꯕꯁꯨ ꯅꯠꯇꯕꯗꯨꯕꯨ꯫ ꯅꯣꯏꯗꯤ ꯈꯪꯗꯦ, ꯑꯩꯗꯤ ꯆꯠꯂꯣꯏ꯫" ꯃꯁꯤꯗ ꯑꯃꯅ ꯑꯃꯨꯛ, "ꯍꯣꯏꯗ, ꯌꯥꯝ ꯀꯟꯅ ꯅꯛꯁꯤꯟꯅꯕꯁꯨ ꯅꯠꯇꯦ, ꯑꯩꯁꯨ ꯆꯠꯂꯣꯏ꯫ ꯑꯗꯨꯏ ꯁꯔꯨꯛ ꯀꯣꯀꯤꯂꯥꯒꯤ ꯃꯆꯥꯅꯨꯄꯥ ꯆꯥꯎꯝꯕꯒꯤ ꯏꯁꯩ ꯎꯠꯀꯅꯤ ꯍꯥꯏ, ꯑꯗꯨ ꯑꯣꯏꯅ ꯌꯦꯡꯂꯒ ꯂꯩꯊꯣꯛꯀꯦ꯫" ꯑꯁꯨꯝꯅ ꯃꯊꯪ ꯃꯊꯪ ꯆꯠꯂꯣꯏ ꯍꯥꯏꯅꯔꯛꯂꯦ꯫ ꯑꯗꯨꯕꯨ ꯃꯈꯣꯏ ꯑꯍꯨꯝꯅ ꯌꯥꯗ꯭ꯔꯕꯁꯨ ꯔꯥꯖꯦꯟꯗ꯭ꯔꯗꯤ ꯆꯠꯇꯕ ꯌꯥꯔꯣꯏꯗꯧꯔꯤ꯫ ꯃꯔꯝꯗꯤ ꯉꯍꯥꯟꯋꯥꯏꯗ ꯔꯥꯖꯦꯟꯗ꯭ꯔꯒꯤ ꯃꯃꯥ ꯅꯥꯕꯗꯒꯤ ꯈꯦꯂꯦꯟꯅ ꯑꯆꯧꯕ ꯁꯦꯟꯐꯝ ꯑꯃ ꯄꯨꯊꯣꯛꯄꯤꯗꯨꯅ ꯃꯇꯦꯡ ꯆꯥꯎꯅ ꯄꯥꯡꯕꯤꯈꯤ꯫ ꯃꯔꯝ ꯑꯁꯤꯅ ꯔꯥꯖꯦꯟꯗ꯭ꯔꯗꯤ ꯆꯠꯇꯕ ꯌꯥꯗ꯭ꯔꯦ꯫ ꯃꯁꯤꯗꯒꯤ ꯃꯩ ꯇꯤꯛꯂꯤꯕ ꯃꯈꯣꯏ ꯑꯍꯨꯝ ꯑꯗꯨ ꯃꯇꯝ ꯊꯦꯡꯖꯤꯜꯂꯛꯄꯗꯒꯤ ꯃꯌꯨꯝ ꯃꯌꯨꯝꯗ ꯍꯟꯅꯔꯛꯏ꯫ ꯔꯥꯖꯦꯟꯗ꯭ꯔꯒꯤ ꯃꯔꯨꯞꯁꯤꯡ ꯑꯗꯨ ꯃꯊꯪ ꯃꯊꯪ ꯂꯩꯍꯧꯔꯕ ꯃꯇꯨꯡ ꯔꯥꯖꯦꯟꯗ꯭ꯔꯁꯨ ꯌꯨꯝꯂꯣꯝꯗ ꯆꯪꯉꯛꯂꯦ꯫ ꯔꯥꯖꯦꯟꯗ꯭ꯔ ꯍꯌꯦꯡꯒꯤ ꯃꯃꯥꯟꯅꯕ ꯂꯨꯍꯣꯡꯕꯒꯤ ꯊꯧꯔꯝ ꯑꯁꯤ ꯀꯅꯥꯒ ꯆꯠꯁꯤꯒꯦ ꯍꯥꯏꯗꯨꯅ ꯀꯟꯅ ꯃꯊꯥ ꯁꯥꯔꯤ꯫ ꯃꯁꯤꯒꯤ ꯃꯇꯨꯡ ꯊꯣꯛꯅꯕ ꯑꯃ ꯂꯥꯛꯆꯔꯅꯤ ꯈꯟꯗꯨꯅ ꯇꯨꯝꯊꯈ꯭ꯔꯦ꯫ ꯃꯍꯥꯛꯅ ꯍꯦꯛ ꯇꯨꯝꯊꯕꯒ ꯃꯪ ꯑꯃ ꯃꯪꯂꯝꯃꯤ꯫ ꯑꯁꯨꯝꯅ ꯃꯇꯝ ꯑꯗꯨ ꯍꯧꯈꯤꯗꯨꯅ ꯃꯊꯪꯒꯤ ꯅꯣꯡ ꯉꯥꯜꯂꯦ꯫ ꯔꯥꯖꯦꯟꯗ꯭ꯔ ꯑꯌꯨꯛ ꯉꯟꯇꯥ ꯍꯧꯒꯠꯇꯨꯅ ꯃꯃꯥꯟꯅꯕ ꯁꯨꯕꯥꯁꯨꯔꯒꯤ ꯃꯅꯥꯛꯇ ꯆꯠꯂꯤ꯫ ꯑꯁꯨꯝꯅ ꯁꯨꯕꯥꯁꯨꯔꯒꯤ ꯃꯅꯥꯛ ꯌꯧꯗꯨꯅ ꯔꯥꯖꯦꯟꯗ꯭ꯔꯅ ꯃꯈꯣꯏꯒꯤ ꯃꯃꯥꯟꯅꯕ ꯈꯦꯂꯦꯟꯒꯤ ꯂꯨꯍꯣꯡꯕ ꯑꯗꯨ ꯆꯠꯀꯗꯕ ꯅꯠꯇ꯭ꯔꯥ ꯍꯥꯏꯅ ꯍꯪꯈꯤ꯫ ꯃꯁꯤꯗ ꯁꯨꯕꯥꯁꯨꯔꯅ, "ꯍꯣꯏ, ꯆꯠꯀꯅꯤ, ꯑꯗꯨꯕꯨ ꯑꯩꯗꯤ ꯄꯣꯠꯌꯦꯡ ꯄꯤꯔꯝꯂꯒ ꯂꯥꯛꯀꯅꯤ" ꯍꯥꯏꯅ ꯍꯥꯏꯔꯤ꯫ ꯃꯁꯤꯗ ꯔꯥꯖꯦꯟꯗ꯭ꯔꯅ, "ꯑꯣ ꯍꯣꯏ, ꯐꯔꯦꯅꯦ, ꯑꯗꯨꯗꯤ ꯏꯕꯥꯅꯤ ꯆꯠꯃꯤꯟꯅꯔꯁꯤ" ꯍꯥꯏꯗꯨꯅ ꯍꯥꯏꯅꯔꯦ꯫ ꯃꯈꯣꯏꯅ ꯈꯦꯂꯦꯟꯒꯤ ꯃꯅꯥꯛꯇ ꯆꯠꯄꯗ ꯌꯥꯝꯅ ꯈꯨꯗꯣꯡ ꯆꯥꯗꯦ꯫ ꯆꯥꯎꯔꯕ ꯕꯔꯥꯛ ꯇꯨꯔꯦꯜ ꯑꯁꯤ ꯂꯥꯜꯂꯒ ꯀꯤꯂꯣꯃꯤꯇꯔ 5ꯔꯣꯝ ꯈꯣꯡꯅ ꯆꯠꯀꯗꯧꯔꯤꯕꯅꯤ꯫ ꯃꯗꯨꯁꯨ ꯂꯩꯔꯛ ꯀꯣꯟꯁꯥꯡ ꯐꯥꯎꯗꯨꯅ ꯆꯠꯀꯗꯧꯔꯤꯕꯅꯤ꯫ ꯃꯔꯝ ꯑꯁꯤ ꯂꯩꯕꯅ ꯔꯥꯖꯦꯟꯗ꯭ꯔꯅ ꯈꯦꯂꯦꯟꯒꯤ ꯂꯨꯍꯣꯡꯕ ꯆꯠꯅꯅꯕ ꯃꯃꯥꯟꯅꯕꯁꯤꯡꯗ ꯍꯧꯕꯗ ꯀꯅꯥꯁꯨ ꯌꯥꯔꯛꯇ꯭ꯔꯤꯕꯅꯤ꯫ ꯍꯧꯖꯤꯛ ꯔꯥꯖꯦꯟꯗ꯭ꯔ ꯈꯦꯂꯦꯟꯒꯤ ꯂꯨꯍꯣꯡꯕ ꯆꯠꯅꯕꯒꯤ ꯂꯣꯏꯁꯤꯟꯕ ꯂꯣꯏꯔꯦ꯫ ꯃꯇꯝꯁꯤ ꯑꯌꯨꯛꯀꯤ ꯄꯨꯡ 9 ꯇꯥꯔꯛꯂꯕꯅꯤ꯫ ꯔꯥꯖꯦꯟꯗ꯭ꯔ ꯍꯣꯕꯦ ꯍꯣꯕꯦ ꯃꯃꯥꯟꯅꯕ ꯁꯨꯕꯥꯁꯨꯔꯒꯤ ꯃꯅꯥꯛꯇ ꯂꯥꯛꯂꯦ, ꯑꯗꯨꯒ ꯆꯠꯅꯅꯕ ꯍꯥꯏꯔꯝꯃꯤ꯫ ꯑꯗꯨꯕꯨ ꯁꯨꯕꯥꯁꯨꯔꯗꯤ ꯏꯔꯨꯖꯕ ꯀꯥꯔꯛꯄꯗ ꯃꯈꯣꯡ ꯂꯩꯊꯦꯛꯇꯨꯅ ꯁꯣꯛꯂꯒ ꯂꯩꯔꯝꯂꯦ꯫ ꯃꯁꯤꯅ ꯃꯍꯥꯛ ꯆꯠꯄ ꯉꯝꯂꯔꯣꯏ ꯍꯥꯏꯗꯨꯅ ꯍꯥꯏꯔꯛꯂꯦ꯫ ꯔꯥꯖꯦꯟꯗ꯭ꯔ ꯎꯄꯥꯏ ꯂꯩꯇ꯭ꯔꯦ, ꯃꯊꯟꯇ ꯆꯠꯄ ꯇꯥꯔꯝꯃꯤ꯫ ꯁꯨꯕꯥꯁꯨꯔꯅ ꯔꯥꯖꯦꯟꯗ꯭ꯔꯗ ꯈꯦꯂꯦꯟꯗ ꯄꯤꯌꯨ ꯍꯥꯏꯗꯨꯅ ꯈꯦꯂꯦꯟꯒꯤ ꯄꯣꯠꯌꯦꯡ ꯑꯣꯏꯅ ꯂꯨꯄꯥ 100 ꯄꯤꯔꯛꯂꯤ꯫ ꯍꯧꯖꯤꯛ ꯔꯥꯖꯦꯟꯗ꯭ꯔ ꯁꯨꯕꯥꯁꯨꯔꯅ ꯄꯤꯔꯤꯕ ꯂꯨꯄꯥ 100 ꯑꯗꯨ ꯄꯨꯗꯨꯅ ꯈꯦꯂꯦꯟꯒꯤ ꯂꯨꯍꯣꯡꯕ ꯌꯥꯎꯅꯅꯕ ꯄꯔꯞ ꯄꯔꯞ ꯂꯥꯛꯂꯤ꯫ ꯃꯍꯥꯛꯅ ꯕꯔꯥꯛ ꯇꯨꯔꯦꯜ ꯌꯧꯔꯛꯄꯗꯗꯤ ꯑꯌꯨꯛꯀꯤ ꯄꯨꯡ 10 ꯇꯥꯔꯛꯂꯦ꯫ ꯃꯇꯝꯁꯤꯗ ꯃꯍꯥꯛꯅ ꯇꯨꯔꯦꯜ ꯑꯗꯨ ꯂꯥꯟꯅꯕꯒꯤ ꯇꯣꯔꯕꯥꯜꯗ ꯄꯔꯞ ꯄꯔꯞ ꯀꯨꯝꯊꯔꯛꯂꯒ ꯑꯍꯥꯡꯕ ꯍꯤ ꯑꯃ ꯉꯥꯏꯔꯤ꯫ ꯇꯥꯟꯖꯥ ꯑꯗꯨꯗ ꯍꯤꯍꯣꯟꯕꯤ ꯔꯥꯙꯥ ꯃꯍꯥꯛꯀꯤ ꯍꯤ ꯑꯗꯨ ꯔꯥꯖꯦꯟꯗ꯭ꯔꯒꯤ ꯃꯅꯥꯛꯇ ꯍꯣꯟꯖꯤꯜꯂꯛꯏ, ꯑꯗꯨꯒ ꯍꯥꯏꯔꯛꯏ, "ꯇꯨꯔꯦꯜ ꯂꯥꯟꯕꯤꯒꯗꯕ ꯑꯣꯏꯔꯕ꯭ꯔꯥ?" "ꯍꯣꯏ, ꯃꯥꯅꯦ꯫ ꯍꯤ ꯂꯥꯟꯕꯤ ꯑꯣꯏꯕꯤꯔꯕ꯭ꯔꯥ?" "ꯃꯥꯅꯦ꯫" "ꯀꯥꯈꯠꯄꯤꯔꯛꯑꯣ, ꯑꯩ ꯂꯥꯟꯊꯣꯛꯆꯔꯝꯂꯒꯦ꯫" "ꯍꯣꯏ, ꯌꯥꯝ ꯅꯨꯡꯉꯥꯏꯖꯔꯦ꯫" ꯑꯁꯨꯝꯅ ꯔꯥꯖꯦꯟꯗ꯭ꯔ ꯔꯥꯙꯥꯒꯤ ꯍꯤ ꯑꯗꯨꯗ ꯀꯥꯈꯠꯇꯨꯅ ꯐꯝꯊꯔꯤ꯫ ꯔꯥꯙꯥꯅ ꯍꯤ ꯑꯗꯨ ꯇꯞꯅ ꯇꯞꯅ ꯆꯥꯡꯆꯠ ꯑꯃꯗ ꯍꯤ ꯑꯗꯨ ꯄꯥꯛꯂꯕ ꯕꯔꯥꯛꯀꯤ ꯏꯃꯥꯏ ꯑꯗꯨꯗ ꯍꯣꯜꯂꯤ꯫ ꯏꯪꯂꯕ ꯅꯥꯝꯃꯤꯕ ꯅꯨꯡꯁꯤꯠꯅ ꯍꯨꯝꯕꯗ ꯔꯥꯙꯥꯒꯤ ꯆꯣꯏꯅ ꯇꯥꯔꯤꯕ ꯁꯝꯂꯥꯡ ꯑꯗꯨ ꯑꯃꯨꯛ ꯑꯃꯨꯛꯁꯨ ꯍꯨꯝꯒꯠꯂꯤ꯫ ꯃꯗꯨꯅ ꯅꯤꯡꯊꯤꯖꯔꯕ ꯄꯨꯔꯅꯤꯃꯥ ꯊꯥꯖꯕꯨ ꯂꯩꯆꯤꯟ ꯃꯔꯛꯇꯒꯤ ꯑꯃꯨꯛ ꯑꯃꯨꯛ ꯂꯤꯠꯊꯣꯔꯛꯄꯒꯨꯝ ꯅꯤꯡꯊꯤꯖꯔꯤ꯫ ꯔꯥꯖꯦꯟꯗ꯭ꯔ ꯔꯥꯙꯥꯒꯤ ꯃꯇꯧ ꯑꯗꯨ ꯎꯕꯗ ꯊꯣꯏꯅ ꯍꯦꯟꯅ ꯅꯨꯡꯉꯣꯟꯕ ꯄꯣꯛꯂꯤ꯫ ꯋꯥꯔꯤ ꯑꯁꯨꯝ ꯁꯥꯅꯤꯡꯂꯛꯇꯨꯅ ꯔꯥꯖꯦꯟꯗ꯭ꯔꯅ ꯍꯪꯉꯛꯏ, "ꯁꯣꯝꯒꯤ ꯃꯤꯡꯕꯨ ꯀꯔꯤ ꯀꯧꯕꯤꯒꯦ?" "ꯍꯥ, ꯑꯩꯕꯨꯔꯥ? ꯔꯥꯙꯥ ꯀꯧꯋꯦ꯫ ꯑꯗꯣ ꯑꯗꯣꯝꯒꯤꯗꯤ?" "ꯑꯩꯒꯤꯅ ꯔꯥꯖꯦꯟꯗ꯭ꯔ꯫ ꯑꯗꯣ ꯍꯤꯂꯥꯟꯕꯒꯤ ꯊꯕꯛꯁꯤꯕꯨ ꯇꯧꯔꯛꯄ ꯀꯌꯥꯝ ꯀꯨꯏꯕꯤꯔꯒꯦ?" ꯔꯥꯙꯥꯗꯨ ꯇꯨꯃꯤꯟꯅ ꯂꯩ꯫ ꯔꯥꯙꯥꯅ ꯇꯨꯃꯤꯟ ꯂꯩꯈꯤꯕꯗꯨꯗ ꯔꯥꯖꯦꯟꯗ꯭ꯔꯁꯨ ꯇꯨꯃꯤꯟꯅ ꯂꯩꯔꯦ꯫ ꯉꯥꯏꯍꯥꯛ ꯂꯩꯔꯒ ꯔꯥꯙꯥꯅ ꯅꯣꯛꯐꯦꯠ ꯅꯣꯛꯐꯦꯠ ꯇꯧꯅ ꯍꯥꯏꯔꯛꯏ, "ꯆꯍꯤ 34ꯃꯨꯛ ꯁꯨꯔꯦ꯫" ꯄꯥꯎꯈꯨꯝ ꯑꯗꯨ ꯇꯥꯕꯗ ꯔꯥꯖꯦꯟꯗ꯭ꯔ "ꯑꯣ" ꯍꯥꯏꯔꯒ ꯇꯨꯃꯤꯟꯅ ꯂꯩ꯫ ꯑꯗꯨꯒ ꯈꯜꯂꯤ, "ꯀꯔꯤꯅꯣꯅꯦ, ꯌꯦꯡꯕꯗꯗꯤ ꯆꯍꯤ 22, 23ꯒꯤ ꯂꯦꯡ ꯑꯣꯏꯔꯝꯗꯧ ꯃꯥꯜꯂꯤ, ꯑꯗꯨꯒ ꯍꯤ ꯍꯣꯜꯂꯛꯄꯗꯤ ꯆꯍꯤ 34 ꯁꯨꯔꯦ ꯍꯥꯏꯁꯤꯕꯣ?" ꯔꯥꯖꯦꯟꯗ꯭ꯔ ꯈꯟꯖꯕꯒꯤ ꯋꯥꯅꯤ, ꯔꯥꯙꯥꯗꯗꯤ ꯍꯪꯉꯝꯗꯦ꯫ ꯇꯨꯃꯤꯟꯅ ꯑꯗꯨꯝ ꯍꯤ ꯑꯗꯨꯗ ꯇꯣꯡꯂꯤ꯫ ꯃꯁꯤꯒꯤ ꯃꯇꯨꯡ ꯉꯥꯏꯍꯥꯛ ꯂꯩꯔꯒ ꯔꯥꯙꯥꯅ ꯍꯥꯏꯔꯛꯏ, "ꯍꯤꯊꯥꯡꯐꯝ ꯌꯧꯔꯦ, ꯀꯨꯝꯊꯕꯤꯔꯣ꯫" ꯔꯥꯖꯦꯟꯗ꯭ꯔꯗꯨ ꯏꯉꯛ ꯉꯛꯅ, "ꯍꯥ, ꯌꯧꯔꯕꯣ? ꯍꯣꯏ, ꯍꯣꯏ, ꯐꯅꯤ, ꯀꯨꯝꯊꯖꯔꯒꯦ꯫ ꯁꯦꯟ ꯁꯤꯗ ꯂꯩꯖꯔꯦ꯫" ꯔꯥꯖꯦꯟꯗ꯭ꯔꯅ ꯍꯤ ꯑꯇꯣꯡꯃꯟ ꯄꯤꯕꯗꯨꯗ ꯔꯥꯙꯥꯅ ꯅꯣꯛꯐꯦꯠ ꯅꯣꯛꯐꯦꯠ ꯇꯧꯔꯒ ꯍꯥꯏꯔꯛꯏ, "ꯑꯗꯣꯝꯅ ꯑꯩꯒꯤ ꯍꯤ ꯑꯁꯤꯗ ꯇꯣꯡꯕ ꯍꯥꯏꯅꯤꯡꯉꯥꯏ ꯂꯩꯇꯅ ꯊꯥꯒꯠꯆꯔꯤ꯫ ꯁꯦꯟꯗꯤ ꯂꯧꯖꯔꯣꯏ꯫ ꯑꯩꯒꯤ ꯍꯤ ꯑꯁꯤꯗ ꯇꯣꯡꯕ ꯃꯤꯁꯤꯡꯗꯒꯤ ꯁꯦꯟ ꯂꯧꯖꯗꯦ꯫" ꯃꯁꯤ ꯍꯥꯏꯔꯝꯂꯒ ꯔꯥꯙꯥ ꯍꯤ ꯑꯗꯨ ꯃꯈꯥ ꯄꯥꯡꯅ ꯑꯃꯨꯛ ꯍꯣꯟꯊꯈ꯭ꯔꯦ꯫ ꯔꯥꯖꯦꯟꯗ꯭ꯔꯁꯨ ꯈꯦꯂꯦꯟꯒꯤ ꯌꯨꯝꯂꯣꯝꯗ ꯄ꯭ꯔꯞ ꯄ꯭ꯔꯞ ꯂꯥꯛꯂꯦ꯫ ꯑꯗꯨꯕꯨ ꯃꯍꯥꯛ ꯔꯥꯙꯥꯅ ꯍꯥꯏꯔꯝꯂꯤꯕ ꯋꯥꯐꯝꯁꯤꯡ ꯑꯗꯨ ꯀꯔꯤꯅꯣ ꯍꯥꯏꯅ ꯈꯟꯅ ꯈꯟꯅ ꯑꯁꯨꯝ ꯆꯠꯂꯤ꯫ ꯑꯁꯨꯝꯅ ꯂꯥꯛꯄꯅ ꯃꯍꯥꯛ ꯅꯨꯡꯊꯤꯜꯒꯤ ꯄꯨꯡ 12:30 ꯇꯥꯔꯛꯄꯗ ꯈꯦꯂꯦꯟꯒꯤ ꯌꯨꯝ ꯌꯧꯔꯦ꯫ ꯈꯦꯂꯦꯟꯅ ꯔꯥꯖꯦꯟꯗ꯭ꯔꯕꯨ ꯎꯕꯗ ꯍꯔꯥꯎ ꯍꯔꯥꯎ ꯀꯧꯁꯤꯟꯗꯨꯅ ꯋꯥꯔꯤ ꯋꯥꯇꯥꯏ ꯀꯌꯥ ꯁꯥꯟꯅꯔꯤ꯫ ꯑꯗꯨꯒ ꯃꯍꯥꯛ ꯃꯊꯟꯇ ꯂꯥꯛꯄꯒꯤ ꯃꯔꯝꯁꯨ ꯍꯪꯂꯤ꯫ ꯔꯥꯖꯦꯟꯗ꯭ꯔꯅ ꯃꯈꯣꯏ ꯉꯁꯤꯗꯤ ꯊꯕꯛ ꯑꯃ ꯆꯠꯊꯣꯛꯈ꯭ꯔꯦ, ꯑꯗꯨꯅ ꯃꯃꯥꯟꯅꯕꯁꯤꯡ ꯂꯥꯛꯇ꯭ꯔꯤꯕꯅꯤ ꯍꯥꯏꯅ ꯍꯥꯏꯖꯤꯜꯂꯝꯃꯤ꯫ ꯑꯗꯨꯒ ꯉꯁꯥꯏ ꯁꯨꯕꯥꯁꯨꯔꯅ ꯄꯤꯔꯛꯄ ꯄꯣꯠꯌꯦꯡ ꯂꯨꯄꯥ 100 ꯑꯗꯨ ꯈꯦꯂꯦꯟꯗ ꯁꯨꯕꯥꯁꯨꯔꯒꯤ ꯄꯣꯠꯌꯦꯡꯅꯤ ꯍꯥꯏꯗꯨꯅ ꯄꯤꯔꯤ꯫ ꯃꯁꯤꯒꯤ ꯃꯇꯨꯡ ꯂꯨꯍꯣꯡꯕꯒꯤ ꯊꯧꯔꯝ ꯑꯗꯨ ꯍꯧꯅꯕꯒꯤꯗꯃꯛ ꯃꯤꯌꯥꯝ ꯇꯤꯟꯂꯔꯦ꯫ ꯑꯁꯨꯝꯅ ꯀꯩꯅꯥꯒꯤ ꯃꯌꯨꯝꯗ ꯆꯠꯇꯨꯅ ꯂꯨꯍꯣꯡꯕꯒꯤ ꯍꯧꯅꯕꯤ ꯑꯗꯨ ꯄꯥꯡꯊꯣꯛꯂꯤ꯫ ꯁꯣꯝꯗ ꯔꯥꯖꯦꯟꯗ꯭ꯔꯗꯤ ꯃꯇꯝ ꯊꯦꯡꯖꯤꯟꯗ꯭ꯔꯤꯉꯩꯗ ꯃꯌꯨꯝ ꯍꯟꯅꯤꯡꯂꯕꯅꯤ, ꯑꯗꯨꯕꯨ ꯄꯥꯛ ꯌꯥꯈꯤꯗꯦ꯫ ꯂꯨꯍꯣꯡꯕꯗꯨ ꯂꯣꯏꯔꯛꯄꯗ ꯅꯨꯃꯤꯗꯥꯡꯒꯤ ꯄꯨꯡ 9 ꯇꯥꯁꯤꯟꯈ꯭ꯔꯦ꯫ ꯔꯥꯖꯦꯟꯗ꯭ꯔꯅ ꯈꯦꯂꯦꯟꯒꯤ ꯃꯅꯥꯛꯇ ꯆꯪꯂꯛꯂꯒ ꯃꯍꯥꯛ ꯍꯟꯈ꯭ꯔꯒꯦ, ꯊꯦꯡꯂꯦ ꯍꯥꯏꯅ ꯍꯥꯏꯔꯝꯃꯤ꯫ ꯑꯗꯨꯕꯨ ꯈꯦꯂꯦꯟꯅ ꯌꯥꯔꯝꯗꯦ꯫ "ꯑꯍꯤꯡ ꯂꯦꯛꯈ꯭ꯔꯣ, ꯆꯥꯛꯁꯨ ꯆꯥꯔꯣ, ꯃꯌꯥꯝ ꯂꯥꯡꯂꯤꯕ ꯑꯁꯤꯁꯨ ꯌꯥꯎꯔꯣ" ꯍꯥꯏꯅ ꯀꯟꯅ ꯈꯥꯝꯂꯤ꯫ ꯑꯗꯨꯕꯨ ꯔꯥꯖꯦꯟꯗ꯭ꯔꯅ ꯃꯃꯥ ꯃꯁꯥ ꯉꯝꯍꯧꯗꯦ, ꯑꯍꯤꯡꯗ ꯍꯣ ꯍꯥ ꯍꯥꯏꯔꯛꯄꯗ ꯆꯦꯟꯕꯤꯅꯕ ꯂꯩꯇꯦ, ꯑꯗꯨꯅ ꯊꯦꯡꯂꯕꯁꯨ ꯊꯦꯡꯅ ꯌꯨꯝ ꯌꯧꯗꯕꯗꯤ ꯌꯥꯔꯣꯏ ꯍꯥꯏꯅ ꯈꯦꯂꯦꯟꯗ ꯍꯥꯏꯔꯦ꯫ ꯃꯁꯤꯗ ꯈꯦꯂꯦꯟꯅꯁꯨ "ꯍꯣꯏ ꯐꯔꯦ, ꯑꯗꯨꯗꯤ ꯆꯥꯛꯇꯤ ꯆꯥꯈ꯭ꯔꯣ" ꯍꯥꯏꯅ ꯍꯥꯏꯔꯤ꯫ ꯔꯥꯖꯦꯟꯗ꯭ꯔꯅ ꯆꯥꯛ ꯆꯥꯔꯒ ꯂꯩꯊꯣꯛꯂꯕꯗꯤ ꯑꯃꯨꯛꯀ ꯍꯦꯟꯅ ꯊꯦꯡꯊꯈ꯭ꯔꯅꯤ ꯍꯥꯏꯗꯨꯅ ꯌꯥꯗ꯭ꯔꯦ꯫ ꯃꯁꯤꯗ ꯈꯦꯂꯦꯟꯅ "ꯐꯔꯦ ꯑꯗꯨꯗꯤ" ꯍꯥꯏꯗꯨꯅ ꯔꯥꯖꯦꯟꯗ꯭ꯔꯗ ꯆꯥꯅꯅꯕ ꯈꯔ ꯄꯤꯔꯛꯂꯦ꯫ ꯃꯁꯤꯗꯒꯤ ꯔꯥꯖꯦꯟꯗ꯭ꯔꯁꯨ "ꯅꯨꯡꯉꯥꯏꯅ ꯄꯥꯜꯂꯣ ꯚꯥꯏ" ꯍꯥꯏꯔꯝꯂꯒ ꯃꯍꯥꯛ ꯌꯨꯝ ꯇꯝꯅ ꯄꯔꯞ ꯄꯔꯞ ꯂꯥꯛꯂꯤ꯫ ꯔꯥꯖꯦꯟꯗ꯭ꯔꯅ ꯀꯣꯟꯊꯣꯡ ꯌꯧꯔꯛꯄꯗ ꯈꯦꯂꯦꯟꯗꯨ ꯔꯥꯖꯦꯟꯗ꯭ꯔꯕꯨ ꯀꯧ ꯀꯧꯗꯨꯅ ꯇꯥꯟꯅꯔꯛꯂꯤ꯫ ꯔꯥꯖꯦꯟꯗ꯭ꯔꯅ "ꯚꯥꯏ, ꯀꯩꯗꯧꯔꯒꯦ? ꯑꯩ ꯁꯤꯗ ꯂꯩꯔꯤꯅꯦ" ꯍꯥꯏꯅ ꯈꯨꯝꯂꯤ꯫ ꯃꯁꯤꯗ ꯈꯦꯂꯦꯟꯅ "ꯅꯪ ꯑꯃꯝꯕꯁꯤꯗ ꯀꯃꯥꯏꯅ ꯆꯠꯇꯣꯏꯅꯣ? ꯁꯦ, ꯇꯣꯔꯆ ꯂꯥꯏꯠꯁꯦ ꯄꯨꯈꯣ꯫" ꯑꯁꯨꯝꯅ ꯍꯥꯏꯗꯨꯅ ꯇꯣꯔꯆ ꯂꯥꯏꯠ ꯑꯃ ꯄꯤꯔꯛꯏ꯫ ꯔꯥꯖꯦꯟꯗ꯭ꯔꯅ "ꯏꯁ, ꯐꯔꯦꯗ, ꯑꯩꯗꯤ ꯚꯥꯞꯄꯨ ꯑꯣꯏꯔꯨꯗꯦꯅꯦ꯫" ꯃꯁꯤ ꯍꯥꯏꯗꯨꯅ ꯃꯇꯥꯎ ꯑꯅꯤ ꯑꯗꯨ ꯅꯣꯛꯃꯤꯟꯅꯔꯤ꯫ ꯃꯁꯤꯒꯤ ꯃꯇꯨꯡ ꯔꯥꯖꯦꯟꯗ꯭ꯔ ꯌꯨꯝ ꯇꯝꯅ ꯄꯔꯞ ꯄꯔꯞ ꯂꯥꯛꯂꯦ꯫ ꯈꯦꯂꯦꯟꯁꯨ ꯏꯃꯨꯡꯗ ꯆꯪꯈ꯭ꯔꯦ꯫ ꯈꯦꯂꯦꯟ ꯂꯨꯍꯣꯡꯕꯒꯤ ꯂꯥꯛꯅꯕ ꯃꯤꯁꯤꯡ ꯃꯌꯨꯝ ꯃꯌꯨꯝꯗ ꯍꯟꯅꯔꯛꯂꯤꯕꯁꯤꯡ ꯑꯗꯨꯒ ꯄꯨꯟꯅ ꯔꯥꯖꯦꯟꯗ꯭ꯔ ꯐꯅ ꯌꯥꯝ ꯁꯥꯡꯅ ꯆꯠꯃꯤꯟꯅꯔꯤ꯫ ꯃꯇꯝꯁꯤ ꯐꯅ ꯌꯥꯝ ꯊꯦꯡꯂꯛꯂꯦ꯫ ꯏꯪꯕꯁꯨ ꯈꯔ ꯈꯔ ꯍꯧꯔꯛꯂꯕꯅꯤ꯫ ꯂꯝꯕꯤꯗ ꯆꯠꯂꯤꯕꯁꯤꯡꯅ ꯈꯦꯂꯦꯟꯒꯤ ꯅꯨꯄꯤ ꯑꯗꯨ ꯃꯁꯛ ꯃꯇꯧ ꯐꯖꯩ, ꯈꯔ ꯂꯥꯏꯔꯖꯕꯒꯤ ꯋꯥꯅꯤ, ꯁꯤꯟ ꯁꯨꯅꯕ ꯍꯩꯕꯅꯤ ꯍꯥꯏꯅ ꯊꯥꯒꯠꯅꯕ ꯑꯗꯨ ꯔꯥꯖꯦꯟꯗ꯭ꯔꯁꯨ ꯇꯥꯔꯤ꯫ ꯃꯁꯤꯒꯤ ꯃꯇꯨꯡ ꯑꯁꯨꯝ ꯂꯥꯛꯄꯅ ꯔꯥꯖꯦꯟꯗ꯭ꯔꯒ ꯂꯥꯛꯃꯤꯟꯅꯔꯤꯕ ꯃꯌꯥꯝ ꯑꯗꯨ ꯃꯊꯪ ꯃꯊꯪ ꯃꯥꯒꯤ ꯃꯥꯒꯤ ꯊꯣꯡꯒꯥꯜꯗ ꯆꯪꯅꯍꯧꯕ ꯌꯥꯎ, ꯂꯩꯔꯛꯂꯣꯝꯗ ꯆꯪꯅꯈꯤꯕ ꯌꯥꯎ, ꯂꯣꯏꯅ ꯂꯩꯅꯍꯧꯔꯦ꯫ ꯔꯥꯖꯦꯟꯗ꯭ꯔꯁꯨ ꯃꯨꯁꯤ ꯃꯨꯁꯤ ꯉꯥꯜꯂꯤꯕ ꯇꯣꯔꯆ ꯂꯥꯏꯠ ꯑꯗꯨ ꯀꯥꯞꯇꯨꯅ ꯕꯔꯥꯛ ꯇꯨꯔꯦꯜꯒꯤ ꯍꯤꯊꯥꯡꯐꯝ ꯌꯧꯅ ꯄꯔꯞ ꯄꯔꯞ ꯆꯠꯂꯤ꯫ ꯃꯇꯝꯅꯒ ꯊꯦꯡꯖꯤꯜꯂꯛꯄꯅꯦ, ꯏꯪꯒ ꯏꯪꯁꯤꯜꯂꯛꯄꯅꯦ, ꯔꯥꯖꯦꯟꯗ꯭ꯔꯗꯤ ꯌꯨꯝ ꯌꯧꯅꯤꯡꯕꯅ ꯂꯣꯏꯔꯦ꯫ ꯃꯁꯤꯅ ꯃꯍꯥꯛ ꯆꯦꯟꯆꯠ ꯆꯠꯂꯤ꯫ ꯑꯁꯨꯝꯅ ꯃꯍꯥꯛ ꯎꯆꯤꯟ ꯅꯥꯆꯤꯟ ꯇꯨꯔꯦꯜꯒꯤ ꯍꯤꯊꯥꯡꯐꯝ ꯌꯧꯔꯦ, ꯑꯗꯨꯕꯨ ꯍꯤꯗꯤ ꯑꯃꯠꯇ ꯂꯩꯔꯝꯗꯦ꯫ ꯃꯍꯥꯛꯅ ꯀꯅꯥꯒꯨꯝꯕ ꯑꯃꯇꯪ ꯂꯥꯛꯂꯕꯗꯤ ꯐꯈ꯭ꯔꯅꯤꯗ ꯍꯥꯏꯗꯨꯅ ꯇꯨꯔꯦꯜꯒꯤ ꯃꯔꯤꯜ ꯑꯗꯨꯗ ꯀꯣꯏꯌꯦꯡ ꯌꯦꯡꯗꯨꯅ ꯂꯩꯔꯤ꯫ ꯃꯇꯝꯁꯤ ꯌꯥꯝꯅ ꯊꯦꯡꯖꯤꯜꯂꯛꯂꯕꯅꯤ꯫ ꯇꯨꯔꯦꯜꯒꯤ ꯃꯄꯥꯟꯗ ꯂꯩꯕ ꯇꯤꯟ ꯀꯥꯡ ꯈꯔꯅ ꯈꯣꯡꯕꯒꯤ ꯈꯣꯟꯖꯦꯜ ꯅꯠꯇꯅ ꯑꯇꯣꯞꯄ ꯀꯅꯥꯒꯤꯁꯨ ꯈꯣꯟꯖꯦꯜ ꯇꯥꯗ꯭ꯔꯕꯅꯤ꯫ ꯇꯥꯟꯖꯥ ꯑꯁꯤꯗ ꯔꯥꯖꯦꯟꯗ꯭ꯔꯒꯤ ꯇꯨꯡꯗ ꯃꯤ ꯑꯃꯅ ꯆꯠꯈꯤꯕꯒꯨꯝ ꯁꯥꯎꯍꯨꯝ ꯑꯃ ꯐꯪꯉꯛꯈꯤ꯫ ꯔꯥꯖꯦꯟꯗ꯭ꯔꯁꯨ ꯐꯠ ꯂꯩꯊꯣꯛꯇꯨꯅ ꯃꯨꯁꯤ ꯃꯨꯁꯤ ꯉꯥꯜꯂꯤꯕ ꯇꯣꯔꯆ ꯂꯥꯏꯠ ꯑꯗꯨ ꯀꯥꯞꯇꯨꯅ ꯀꯣꯏꯌꯦꯡ ꯌꯦꯡꯉꯤ꯫ ꯑꯗꯨꯕꯨ ꯀꯅꯥ ꯑꯃꯠꯇꯗꯤ ꯂꯩꯔꯝꯗꯦ꯫ ꯔꯥꯖꯦꯟꯗ꯭ꯔꯅ "ꯀꯅꯥ ꯀꯅꯥ ꯂꯩꯒꯦ ꯁ꯭ꯋꯥꯏꯁꯤꯕꯣ?" ꯍꯥꯏꯅ ꯈꯣꯟ ꯈꯔ ꯀꯜꯂꯞꯅ ꯀꯧꯏ꯫ ꯃꯇꯝ ꯑꯗꯨꯗ ꯇꯨꯔꯦꯜꯒꯤ ꯇꯣꯔꯕꯥꯜ ꯑꯗꯨꯗꯒꯤ ꯔꯥꯙꯥꯅ "ꯑꯩ ꯂꯩꯌꯦ" ꯍꯥꯏꯅ ꯈꯨꯝꯃꯛꯏ꯫ ꯔꯥꯖꯦꯟꯗ꯭ꯔꯅ ꯈꯣꯟꯖꯦꯜ ꯑꯗꯨ ꯇꯥꯕꯗ ꯈꯪꯄ꯭ꯔꯦꯛ ꯍꯦꯛ ꯈꯪꯉꯤ꯫ ꯃꯃꯥꯡꯗ ꯈꯣꯡꯀꯥꯞ ꯑꯃ ꯑꯅꯤ ꯆꯦꯟꯈꯠꯂꯤ꯫ ꯃꯁꯤꯗꯒꯤ ꯑꯃꯨꯛ ꯆꯞ ꯂꯦꯞꯄꯒ ꯑꯃꯨꯛ ꯇꯞꯅ ꯂꯩꯊꯣꯔꯛꯄꯗ ꯔꯥꯙꯥꯗꯨ ꯍꯤ ꯃꯊꯛꯇ ꯂꯦꯞꯂꯒ ꯂꯩꯔꯝꯕ ꯑꯗꯨꯗ ꯑꯃꯨꯛꯀ ꯍꯦꯟꯅ ꯉꯛꯏ꯫ ꯔꯥꯖꯦꯟꯗ꯭ꯔꯅ, "ꯅꯪꯗꯤ ꯀꯔꯝꯕ ꯃꯇꯝꯗ ꯑꯩꯒꯤ ꯏꯅꯥꯛꯇ ꯂꯥꯛꯂꯤꯕ? ꯉꯁꯥꯏꯗꯤ ꯂꯩꯍꯧꯗꯕꯗꯥꯏꯅꯦ?" ꯃꯁꯤꯗ ꯔꯥꯙꯥꯅ, "ꯅꯪꯕꯨ ꯂꯥꯟꯊꯣꯛꯄꯤꯒꯦ ꯍꯥꯏꯗꯅ ꯍꯧꯖꯤꯛꯇ ꯂꯥꯛꯄꯅꯦ꯫ ꯀꯥꯈꯠꯂꯛꯑꯣ, ꯑꯩ ꯊꯤꯜꯂꯝꯃꯒꯦ꯫" ꯔꯥꯖꯦꯟꯗ꯭ꯔꯁꯨ ꯏꯉꯥꯎ ꯉꯥꯎꯅ ꯍꯣꯏ ꯍꯥꯏꯗꯨꯅ ꯔꯥꯙꯥꯒꯤ ꯍꯤ ꯑꯗꯨꯗ ꯀꯥꯈꯠꯂꯛꯏ꯫ ꯔꯥꯖꯦꯟꯗ꯭ꯔꯅ ꯍꯤ ꯑꯗꯨꯗ ꯀꯥꯈꯠꯂꯝꯗꯥꯏꯗ ꯃꯁꯥ ꯑꯗꯨ ꯅꯤꯡꯖꯤꯡ ꯃꯥꯡꯖꯤꯡ ꯇꯧꯈꯤ꯫ ꯑꯗꯨꯕꯨ ꯉꯁꯥꯏꯁꯨ ꯊꯤꯟꯕꯤꯔꯛꯄꯅꯤꯅ ꯃꯍꯥꯛ ꯀꯩꯁꯨ ꯍꯦꯟꯅꯗꯤ ꯈꯟꯈꯤꯗꯦ꯫ ꯍꯤ ꯑꯗꯨꯗ ꯑꯗꯨꯃꯛ ꯀꯥꯈꯠꯂꯤ꯫ ꯃꯁꯤꯒꯤ ꯃꯇꯨꯡ ꯔꯥꯙꯥꯅ ꯍꯤ ꯑꯗꯨ ꯍꯣꯟꯕ ꯍꯧꯔꯛꯂꯦ꯫ ꯃꯇꯝꯁꯤ ꯌꯥꯝꯅ ꯏꯪꯕ ꯍꯥꯏꯕꯗꯨ ꯑꯣꯏꯔꯦ꯫ ꯂꯩꯆꯤꯟꯁꯨ ꯃꯐꯝ ꯑꯃ ꯈꯪꯅ ꯊꯥꯖꯤꯜꯂꯛꯏ꯫ ꯍꯤ ꯑꯗꯨꯗ ꯇꯣꯡꯅ ꯇꯣꯡꯅ ꯔꯥꯖꯦꯟꯗ꯭ꯔꯅ ꯈꯜꯂꯤ, "ꯍꯤꯒꯤ ꯃꯇꯣꯟꯗ ꯊꯥꯜꯂꯤꯕ ꯂꯥꯇꯦꯟ ꯑꯁꯤꯅ ꯉꯥꯜꯂꯤꯕꯁꯤ ꯍꯤ ꯑꯁꯤ ꯈꯛꯇꯅꯤ꯫ ꯑꯗꯨꯁꯨ ꯌꯥꯝꯅ ꯃꯌꯦꯛ ꯁꯦꯡꯅ ꯉꯥꯟꯕꯁꯨ ꯅꯠꯇꯦ꯫ ꯃꯇꯧ ꯀꯔꯝꯅ ꯔꯥꯙꯥꯅ ꯑꯩꯕꯨ ꯎꯔꯤꯕ?" ꯑꯁꯨꯝꯅ ꯈꯜꯂꯒ ꯔꯥꯖꯦꯟꯗ꯭ꯔꯅ ꯔꯥꯙꯥꯗ ꯍꯪꯉꯛꯏ, "ꯔꯥꯙꯥ, ꯀꯩꯅꯣꯝꯇ ꯍꯪꯖꯒꯦꯅꯦ꯫" ꯃꯁꯤꯗ ꯔꯥꯙꯥꯅ, "ꯍꯣꯏ, ꯌꯥꯏꯌꯦ, ꯍꯪꯕꯤꯌꯣ꯫" "ꯁꯨꯝꯗꯧꯕꯅꯤ, ꯑꯩꯁꯦ ꯏꯃꯥꯟꯅꯕ ꯑꯃꯒꯤ ꯂꯨꯍꯣꯡꯕ ꯆꯠꯂꯨꯕꯅꯤ, ꯑꯗ ꯈꯔ ꯊꯦꯡꯗꯣꯛꯈ꯭ꯔꯦ꯫ ꯑꯗꯣ ꯑꯩ ꯑꯁꯣꯝꯒꯤ ꯇꯣꯔꯕꯥꯟꯗ ꯂꯩꯔꯦ ꯍꯥꯏꯕꯁꯤ ꯔꯥꯙꯥꯅ ꯀꯔꯝꯅ ꯈꯪꯕꯤꯕꯒꯦ?" ꯃꯁꯤꯗ ꯔꯥꯙꯥꯅ ꯅꯣꯛꯂꯒ ꯈꯨꯝꯃꯛꯏ, "ꯑꯩꯁꯦ ꯍꯤꯔꯥꯟꯕꯤꯅꯦ, ꯕꯔꯥꯛ ꯇꯨꯔꯦꯜꯒꯤ ꯍꯤꯔꯥꯟꯕꯤ꯫ ꯑꯗꯨꯅ ꯍꯤ ꯇꯣꯡꯕ ꯂꯥꯛꯄ ꯃꯤ ꯂꯩꯔꯦ ꯍꯥꯏꯕꯁꯦ ꯍꯦꯛꯇ ꯈꯪꯉꯤ꯫" "ꯑꯣ, ꯌꯥꯝ ꯐꯩ꯫ ꯑꯗꯣ ꯑꯃꯝꯕ ꯃꯔꯛꯁꯤꯗ ꯄꯥꯛꯈ꯭ꯔꯕ ꯕꯔꯥꯛꯀꯤ ꯇꯨꯔꯦꯜ ꯑꯁꯤꯕꯨ ꯁꯣꯝꯒꯤ ꯇꯣꯔꯕꯥꯜ ꯌꯧꯅ ꯑꯩꯕꯨ ꯀꯔꯝꯅ ꯄꯨꯒꯗꯧꯔꯤꯕꯅꯣ?" ꯂꯝꯕꯤ ꯎꯕꯁꯨ ꯅꯠꯇꯦ, ꯃꯥꯏꯀꯩ ꯃꯔꯤꯃꯛ ꯂꯩꯆꯤꯟꯅꯁꯨ ꯄꯨꯡꯀꯨꯞ ꯀꯨꯞꯁꯤꯟꯈ꯭ꯔꯦ꯫" ꯃꯁꯤꯗ ꯔꯥꯙꯥꯅ, "ꯁꯣꯝꯁꯦ ꯑꯩꯅ ꯍꯥꯏꯖꯔꯤꯕ ꯋꯥꯐꯝꯁꯦ ꯋꯥꯈꯜ ꯇꯥꯕꯤꯗ꯭ꯔ ꯃꯥꯜꯂꯦ꯫ ꯑꯩꯁꯦ ꯍꯤꯔꯥꯟꯕꯤꯅꯦ꯫ ꯆꯍꯤ 34 ꯃꯐꯝ ꯑꯁꯤꯗ ꯍꯤ ꯂꯥꯜꯂꯛꯂꯕꯅꯦ꯫ ꯑꯗꯨꯅ ꯂꯝꯕꯤ ꯂꯣꯏꯅ ꯈꯪꯉꯤ꯫ ꯃꯗꯨꯒꯤꯗꯃꯛ ꯅꯨꯡꯁꯥ ꯊꯤꯕꯤꯒꯅꯨ꯫" ꯔꯥꯙꯥꯅ ꯈꯨꯝꯂꯛꯂꯤꯕ ꯄꯥꯎꯈꯨꯝ ꯑꯗꯨꯗ ꯔꯥꯖꯦꯟꯗ꯭ꯔ ꯑꯃꯨꯛꯀ ꯍꯦꯟꯅ ꯉꯛꯂꯦ꯫ ꯃꯁꯤꯗꯒꯤ ꯃꯍꯥꯛꯅ ꯔꯥꯙꯥꯗ ꯍꯪꯉꯛꯏ, "ꯁꯣꯝꯒꯤ ꯏꯁꯥꯒꯤ ꯆꯍꯤꯁꯤꯕꯨ ꯀꯌꯥ ꯁꯨꯕꯤꯔꯒꯦ?" ꯔꯥꯙꯥꯅ ꯇꯞꯅ ꯁꯣꯔ ꯁꯥꯡꯅ ꯍꯣꯟꯗꯣꯛꯂꯒ ꯍꯥꯏꯔꯛꯏ, "43ꯃꯨꯛ ꯁꯨꯔꯦ꯫" "ꯑꯦ, ꯀꯩꯅꯣ ꯍꯥꯏꯔꯤꯁꯤꯕꯣ? ꯌꯦꯡꯕꯗꯗꯤ ꯆꯍꯤ 23, 24ꯒꯤ ꯃꯤ ꯃꯥꯜꯂꯤ, ꯑꯗꯨꯒ 43 ꯁꯨꯔꯦ ꯍꯥꯏꯔꯤꯁꯤꯕꯨ ꯐꯥꯒꯤ ꯇꯧꯕꯤꯔꯤꯔꯣ?" ꯔꯥꯙꯥꯅ ꯅꯣꯛꯂꯒ ꯑꯃꯨꯛ, "ꯑꯩꯕꯨ ꯆꯍꯤ 24, 25ꯒꯤ ꯃꯤ ꯃꯥꯜꯂꯦ ꯍꯥꯏꯕ? ꯀꯔꯝꯕ ꯃꯐꯝꯗ, ꯀꯗꯥꯏꯗ ꯃꯥꯜꯂꯤꯕꯅꯣ?" ꯋꯥꯍꯪ ꯑꯗꯨꯗ ꯔꯥꯖꯦꯟꯗ꯭ꯔ ꯈꯨꯝꯐꯝ ꯈꯪꯗ꯭ꯔꯦ, ꯇꯨꯃꯤꯟꯅ ꯂꯩ꯫ ꯃꯁꯤꯗꯒꯤ ꯉꯥꯏꯍꯥꯛ ꯂꯩꯔꯒ ꯔꯥꯖꯦꯟꯗ꯭ꯔꯅ ꯔꯥꯙꯥꯗ ꯍꯪꯉꯛꯏ, "ꯁꯣꯝꯅ ꯍꯤꯔꯥꯟꯕꯤ ꯑꯃ ꯑꯣꯏꯔꯛꯂꯤꯕꯁꯦ ꯏꯁꯥꯒꯤ ꯆꯍꯤ ꯀꯌꯥ ꯁꯨꯔꯛꯄꯗꯒꯤꯅꯣ?" ꯋꯥꯍꯪ ꯑꯗꯨꯗ ꯔꯥꯙꯥꯅ ꯑꯉꯛꯄ, ꯑꯀꯤꯕ ꯄꯥꯎꯈꯨꯝ ꯑꯃ ꯈꯨꯝꯂꯛꯏ, "ꯑꯩꯅ ꯍꯤꯔꯥꯟꯕꯤ ꯑꯃ ꯑꯣꯏꯅ ꯕꯔꯥꯛ ꯇꯨꯔꯦꯜ ꯑꯁꯤꯗ ꯂꯩꯔꯛꯂꯤꯕꯁꯦ ꯑꯩꯅ ꯁꯤꯕ ꯅꯨꯃꯤꯠ 12ꯅꯤ ꯁꯨꯕ ꯅꯨꯃꯤꯠꯇꯒꯤ ꯂꯩꯔꯛꯂꯕꯅꯤ꯫" ꯄꯥꯎꯈꯨꯝ ꯑꯗꯨꯗ ꯔꯥꯖꯦꯟꯗ꯭ꯔ ꯃꯁꯥ ꯑꯗꯨ ꯁ꯭ꯋꯥꯏ ꯂꯥꯎꯏ꯫ ꯑꯀꯣꯏꯕ ꯑꯗꯨ ꯀꯣꯏꯌꯦꯡ ꯌꯦꯡꯉꯤ꯫ ꯇꯣꯡꯂꯤꯕ ꯍꯤ ꯑꯗꯨ ꯆꯠꯂꯤꯕ꯭ꯔꯥ ꯆꯠꯇ꯭ꯔꯕ꯭ꯔꯥ ꯍꯥꯏꯕ ꯐꯥꯎꯕ ꯈꯪꯗ꯭ꯔꯦ꯫ ꯃꯁꯤꯗꯒꯤ ꯔꯥꯖꯦꯟꯗ꯭ꯔꯅ ꯍꯤ ꯑꯗꯨ ꯆꯠꯂꯤꯕ꯭ꯔꯥ ꯌꯦꯡꯒꯦ ꯈꯟꯗꯨꯅ ꯍꯤ ꯑꯗꯨꯗꯒꯤ ꯃꯈꯨꯠ ꯑꯗꯨ ꯏꯁꯤꯡ ꯇꯝꯅ ꯂꯥꯝꯊꯈꯤ꯫ ꯃꯇꯝ ꯑꯗꯨꯗ ꯃꯥꯒꯤ ꯃꯈꯨꯠꯅ ꯏꯁꯤꯡ ꯑꯗꯨ ꯂꯥꯝꯕ ꯁꯨꯡꯐꯪ ꯐꯪꯈꯤꯗꯦ꯫ ꯔꯥꯖꯦꯟꯗ꯭ꯔꯅ ꯃꯥꯅ ꯄꯥꯏꯔꯤꯕ ꯇꯣꯔꯆ ꯂꯥꯏꯠ ꯑꯗꯨ ꯀꯥꯞꯊꯔꯒ ꯌꯦꯡꯕꯗꯗꯤ ꯏꯁꯤꯡ ꯑꯗꯨ ꯃꯌꯦꯛ ꯁꯦꯡꯅ ꯎꯈꯤ꯫ ꯔꯥꯖꯦꯟꯗ꯭ꯔ ꯃꯁꯥ ꯑꯗꯨ ꯇꯧꯐꯝ ꯈꯪꯗ꯭ꯔꯦ꯫ ꯇꯨꯃꯤꯟꯅ ꯍꯤ ꯑꯗꯨꯒꯤ ꯐꯝꯐꯝ ꯑꯗꯨꯗ ꯐꯝꯂꯒ ꯂꯩꯔꯤ꯫ ꯃꯃꯥꯡꯗꯅ ꯔꯥꯙꯥꯅ ꯍꯤ ꯑꯗꯨ ꯂꯦꯞꯇꯅ ꯍꯣꯜꯂꯤ꯫ ꯔꯥꯖꯦꯟꯗ꯭ꯔꯅ ꯑꯁꯨꯝ ꯐꯝꯂꯝꯕꯗꯒꯤ ꯋꯥꯈꯜ ꯑꯃ ꯂꯥꯛꯂꯦ꯫ ꯃꯍꯥꯛꯅ ꯔꯥꯙꯥꯗ ꯃꯇꯨꯡ ꯑꯣꯟꯁꯤꯜꯂꯒ ꯍꯧꯒꯠꯂꯛꯂꯦ, ꯑꯗꯨꯒ ꯃꯈꯣꯡ ꯐꯥꯛꯇꯣꯛꯂꯒ ꯃꯀꯣꯛ ꯅꯣꯟꯊꯔꯒ ꯔꯥꯙꯥꯗ ꯌꯦꯡꯉꯤ꯫ ꯔꯥꯖꯦꯟꯗ꯭ꯔ ꯀꯔꯤ ꯅꯨꯡꯒꯤ ꯌꯦꯡꯂꯨꯕꯅꯣ ꯍꯥꯏꯕꯗꯨ ꯌꯧꯔꯦ꯫ ꯃꯍꯥꯛꯅ ꯌꯦꯡꯂꯨꯕꯗ ꯔꯥꯙꯥ ꯑꯗꯨ ꯑꯀꯤꯕ ꯐꯤꯕꯝ ꯑꯃꯗ ꯂꯩꯔꯝꯃꯤ꯫ ꯃꯃꯥꯏ ꯑꯗꯨ ꯃꯄꯣꯝ ꯃꯄꯣꯝ ꯄꯣꯝꯂꯝꯃꯤ, ꯑꯗꯨꯒ ꯃꯥꯒꯤ ꯑꯣꯏ ꯊꯪꯕ ꯃꯈꯨꯠ ꯑꯗꯨꯁꯨ ꯌꯥꯎꯔꯝꯗꯦ꯫ ꯑꯗꯨꯒ ꯊꯧꯔꯤꯕ ꯍꯤ ꯑꯗꯨꯁꯨ ꯑꯁꯨꯛꯀꯤ ꯃꯇꯤꯛ ꯃꯜꯂꯕ ꯍꯤ ꯑꯃꯅꯤ ꯍꯥꯏꯕ ꯑꯁꯤ ꯈꯪꯂꯦ꯫ ꯔꯥꯖꯦꯟꯗ꯭ꯔ ꯀꯤꯈꯤꯕꯅ ꯃꯁꯥ ꯑꯗꯨ ꯅꯤꯛꯂꯦ꯫ ꯃꯃꯥꯏ ꯑꯗꯨ ꯔꯥꯙꯥꯗ ꯑꯣꯟꯁꯤꯟꯕ ꯐꯥꯎꯕ ꯉꯝꯗ꯭ꯔꯦ꯫ ꯃꯔꯝ ꯑꯁꯤꯅ ꯔꯥꯙꯥꯗ ꯃꯇꯨꯡ ꯑꯣꯟꯁꯤꯟꯗꯨꯅ ꯐꯝꯂꯒ ꯃꯃꯤꯠ ꯀꯟꯅ ꯎꯏꯁꯤꯜꯂꯒ ꯕꯔꯥꯛ ꯇꯨꯔꯦꯜꯕꯨ ꯀꯣꯜꯂꯤꯕ ꯏꯁꯣꯔꯕꯨ ꯈꯣꯏꯔꯨꯝꯖꯔꯤ꯫ ꯇꯥꯟꯖꯥ ꯑꯁꯤꯗ ꯔꯥꯙꯥꯅ ꯔꯥꯖꯦꯟꯗ꯭ꯔꯗ ꯍꯪꯂꯛꯏ, "ꯅꯪꯅ ꯀꯤꯔꯤꯕꯁꯦ ꯀꯔꯤꯒꯤꯅꯣ?" ꯔꯥꯙꯥꯅ ꯍꯥꯏꯔꯛꯂꯤꯕ ꯈꯣꯟꯖꯦꯜ ꯑꯗꯨ ꯉꯁꯥꯏꯗꯒꯤ ꯇꯥꯔꯤꯕ ꯔꯥꯙꯥꯒꯤ ꯑꯁꯦꯡꯕ ꯈꯣꯟꯖꯦꯜ ꯑꯗꯨ ꯑꯣꯏꯗ꯭ꯔꯦ꯫ ꯍꯟꯗꯛꯇꯤ ꯑꯀꯤꯕ ꯈꯣꯟꯖꯦꯜ ꯑꯃꯗ ꯑꯣꯏꯅ ꯉꯪꯂꯒ ꯍꯥꯏꯔꯛꯏ꯫ ꯈꯣꯟꯖꯦꯜ ꯑꯗꯨ ꯇꯥꯕꯗ ꯔꯥꯖꯦꯟꯗ꯭ꯔ ꯈꯪꯗꯨꯅ ꯍꯤ ꯑꯗꯨꯗꯒꯤ ꯆꯣꯡꯊꯈꯤ꯫ ꯎꯟ ꯃꯍꯤꯒꯨꯝꯅ ꯏꯪꯂꯕ ꯏꯁꯤꯡ ꯑꯗꯨꯗ ꯔꯥꯖꯦꯟꯗ꯭ꯔꯅ ꯃꯥꯏꯀꯩ ꯈꯪꯗꯅ ꯏꯔꯣꯏꯔꯛꯂꯤ꯫ ꯈꯔ ꯏꯔꯣꯏꯔꯕ ꯃꯇꯨꯡ ꯃꯍꯥꯛꯅ ꯇꯨꯡ ꯑꯣꯟꯗꯨꯅ ꯌꯦꯡꯕꯗ ꯍꯤ ꯑꯗꯨ ꯃꯍꯥꯛꯀꯤ ꯃꯅꯥꯛ ꯅꯛꯅ ꯂꯩꯔꯝꯈꯤ꯫ ꯑꯗꯨꯒ ꯔꯥꯙꯥꯅ ꯃꯥꯒꯤ ꯁꯥꯡꯂꯕ ꯃꯈꯨꯠ ꯑꯗꯨ ꯇꯤꯡꯊꯣꯔꯛꯇꯨꯅ ꯔꯥꯖꯦꯟꯗ꯭ꯔꯕꯨ ꯂꯥꯝꯂꯝꯃꯤ꯫ ꯃꯗꯨꯒꯤ ꯐꯤꯕꯝ ꯑꯗꯨ ꯎꯕꯗ ꯔꯥꯖꯦꯟꯗ꯭ꯔ ꯈꯪꯄ꯭ꯔꯦꯛ ꯈꯪꯗꯨꯅ ꯏꯁꯤꯡ ꯑꯗꯨꯗ ꯂꯨꯞ ꯂꯨꯞꯇꯨꯅ ꯏꯔꯣꯏꯔꯛꯂꯤ꯫ ꯇꯥꯟꯖꯥ ꯑꯗꯨꯗ ꯍꯤ ꯑꯗꯨꯗꯒꯤ ꯃꯤ ꯑꯃ ꯆꯣꯡꯊꯔꯛꯄꯒꯤ ꯈꯣꯟꯖꯦꯜ ꯑꯃ ꯇꯥꯔꯛꯏ꯫ ꯃꯗꯨꯗ ꯔꯥꯖꯦꯟꯗ꯭ꯔꯅ ꯍꯤ ꯑꯗꯨꯗ ꯑꯃꯨꯛ ꯌꯦꯡꯊꯣꯔꯛꯄꯗꯗꯤ ꯔꯥꯙꯥ ꯑꯗꯨ ꯍꯤ ꯃꯊꯛꯇꯨꯗ ꯂꯩꯔꯝꯗ꯭ꯔꯦ꯫ ꯃꯗꯨ ꯎꯔꯨꯕꯗ ꯔꯥꯖꯦꯟꯗ꯭ꯔ ꯔꯥꯙꯥꯅ ꯃꯉꯣꯟꯗ ꯀꯔꯤ ꯇꯧꯔꯛꯀꯗꯧꯔꯤꯕꯅꯣ ꯍꯥꯏꯅ ꯄꯥꯈꯠ ꯄꯥꯈꯠꯅ ꯀꯣꯏꯌꯦꯡ ꯌꯦꯡꯂꯤ꯫ ꯃꯇꯝ ꯑꯗꯨꯗ ꯔꯥꯖꯦꯟꯗ꯭ꯔꯒꯤ ꯃꯈꯣꯡ ꯑꯗꯨ ꯀꯅꯥꯒꯨꯝꯕ ꯑꯃꯅ ꯄꯥꯏꯔꯛꯄꯒꯨꯝ ꯇꯧꯔꯛꯏ꯫ ꯔꯥꯖꯦꯟꯗ꯭ꯔ ꯃꯈꯣꯡ ꯑꯗꯨ ꯐ꯭ꯔꯪ ꯐ꯭ꯔꯪ ꯀꯥꯎꯗꯨꯅ ꯑꯃꯝꯕ ꯃꯔꯛ ꯑꯗꯨꯗ ꯏꯔꯣꯏꯔꯤ꯫ ꯑꯃꯝꯕ ꯃꯔꯛ ꯑꯗꯨꯗ ꯑꯁꯨꯝ ꯏꯔꯣꯏꯔꯛꯄꯗ ꯃꯍꯥꯛꯅ ꯀꯔꯤꯒꯨꯝꯕ ꯑꯃꯗ ꯊꯦꯡꯖꯤꯜꯂꯤ꯫ ꯃꯁꯤꯗ ꯔꯥꯖꯦꯟꯗ꯭ꯔꯅ ꯀꯔꯤꯅꯣ ꯍꯥꯏꯅ ꯃꯥꯗꯨꯅ ꯌꯦꯡꯕꯗ ꯃꯤꯒꯤ ꯃꯑꯣꯡ ꯃꯥꯜꯂꯛꯄꯗꯒꯤ ꯃꯍꯥꯛ ꯀꯤꯕ ꯍꯧꯔꯛꯂꯦ꯫ ꯈꯪꯍꯧꯗꯅ ꯔꯥꯖꯦꯟꯗ꯭ꯔꯗ "ꯑꯩ ꯔꯥꯙꯥꯅꯦ" ꯍꯥꯏꯅ ꯍꯥꯏꯔꯛꯏ꯫ ꯈꯣꯟꯖꯦꯜ ꯑꯗꯨ ꯇꯥꯕꯗꯒꯤ ꯔꯥꯖꯦꯟꯗ꯭ꯔ ꯀꯟꯅ ꯂꯥꯎꯔꯒ ꯑꯇꯣꯞꯄ ꯑꯃꯗ ꯃꯃꯥꯏ ꯂꯩꯔꯒ ꯏꯔꯣꯏꯔꯤ꯫ ꯃꯁꯥ ꯑꯗꯨ ꯏꯪꯕꯅꯁꯨ ꯂꯣꯏꯔꯦ꯫ ꯃꯍꯥꯛ ꯍꯧꯖꯤꯛ ꯏꯔꯣꯏꯕ ꯉꯝꯁꯤꯜꯂꯛꯇ꯭ꯔꯦ꯫ ꯇꯥꯟꯖꯥ ꯑꯗꯨꯗ ꯃꯥꯒꯤ ꯃꯈꯣꯡꯗ ꯑꯃꯨꯛꯀꯁꯨ ꯀꯅꯥꯒꯨꯝꯕ ꯑꯃꯅ ꯄꯥꯏꯔꯛꯂꯤ꯫ ꯑꯗꯨꯒ ꯃꯍꯥꯛ ꯇꯞꯅ ꯇꯞꯅ ꯏꯁꯤꯡ ꯑꯗꯨꯗ ꯆꯤꯡꯊꯔꯛꯏ꯫ ꯔꯥꯖꯦꯟꯗ꯭ꯔꯅ ꯏꯁꯤꯡ ꯑꯗꯨꯗꯒꯤ ꯐꯥꯎꯒꯠꯅꯕ ꯀꯟꯅ ꯍꯣꯠꯅꯔꯛꯏ, ꯑꯗꯨꯕꯨ ꯃꯍꯥꯛ ꯎꯄꯥꯏ ꯂꯩꯇ꯭ꯔꯦ꯫ ꯇꯞꯅ ꯇꯞꯅ ꯑꯁꯨꯝ ꯏꯁꯤꯡ ꯃꯅꯨꯡꯗ ꯆꯤꯡꯊꯈꯤ꯫ ꯏꯁꯤꯡ ꯃꯅꯨꯡ ꯑꯗꯨꯗ ꯔꯥꯖꯦꯟꯗ꯭ꯔ ꯏꯔꯥꯛꯅꯕ ꯍꯧꯔꯛꯂꯦ꯫ ꯏꯔꯥꯛꯅꯕ ꯑꯗꯨꯅ ꯃꯍꯥꯛ ꯋꯥꯕꯅ ꯂꯣꯏꯈ꯭ꯔꯦ꯫ ꯃꯁꯤꯒꯤ ꯃꯇꯨꯡ ꯃꯍꯥꯛ ꯒ꯭ꯌꯥꯟ ꯃꯥꯡꯈꯤ꯫ ꯃꯁꯤꯒꯤ ꯃꯇꯨꯡ ꯃꯍꯥꯛꯅ ꯒ꯭ꯌꯥꯟ ꯂꯥꯛꯄꯗ ꯃꯥꯒꯤ ꯃꯃꯥ ꯑꯃꯗꯤ ꯃꯤꯑꯣꯏ ꯀꯌꯥ ꯄꯥꯈꯠ ꯄꯥꯈꯠꯅ ꯂꯦꯞꯄꯒ ꯂꯩꯔꯝꯃꯤ꯫ ꯃꯌꯥꯝꯅ "ꯔꯥꯖꯦꯟꯗ꯭ꯔ, ꯅꯪꯕꯨ ꯒ꯭ꯌꯥꯟ ꯇꯥꯔꯕ꯭ꯔꯥ?" ꯍꯪꯉꯛꯏ꯫ ꯔꯥꯖꯦꯟꯗ꯭ꯔꯅꯁꯨ "ꯍꯣꯏ, ꯇꯥꯔꯦ" ꯍꯥꯏꯅ ꯈꯨꯝꯈꯤ꯫ ꯂꯩꯔꯤꯕ ꯃꯌꯥꯝꯅ "ꯅꯪꯒꯤ ꯅꯃꯪꯗ ꯀꯔꯤ ꯀꯔꯤ ꯎꯕꯅꯣ?" ꯍꯥꯏꯅ ꯍꯪꯉꯤ꯫ ꯃꯁꯤꯗ ꯔꯥꯖꯦꯟꯗ꯭ꯔꯅ ꯃꯥꯒꯤ ꯃꯃꯪꯗ ꯊꯣꯛꯈꯤꯕꯁꯤꯡ ꯑꯗꯨ ꯂꯣꯏꯅ ꯂꯤꯔꯝꯃꯤ꯫ ꯋꯥꯔꯤꯁꯤꯡ ꯑꯗꯨ ꯇꯥꯔꯕ ꯃꯇꯨꯡ ꯔꯥꯖꯦꯟꯗ꯭ꯔꯒꯤ ꯃꯄꯨꯅ ꯏꯁꯤꯡꯗ ꯂꯥꯏꯋꯥ ꯈꯔ ꯁꯣꯟꯗꯨꯅ ꯐꯃꯥꯡꯗ ꯑꯃꯗꯤ ꯔꯥꯖꯦꯟꯗ꯭ꯔꯒꯤ ꯃꯁꯥ ꯑꯗꯨ ꯏꯁꯤꯡ ꯑꯗꯨꯅ ꯈꯤꯛꯇꯣꯛꯄꯤꯔꯝꯃꯤ꯫ ꯃꯁꯤꯒꯤ ꯃꯇꯨꯡ ꯔꯥꯖꯦꯟꯗ꯭ꯔꯒꯤ ꯃꯄꯨꯅ ꯍꯥꯏꯔꯛꯏ, "ꯏꯕꯨꯡꯉꯣ, ꯅꯪ ꯍꯌꯦꯡꯒꯤ ꯅꯃꯥꯟꯅꯕ ꯂꯨꯍꯣꯡꯕꯒꯤ ꯊꯧꯔꯝ ꯑꯗꯨ ꯆꯠꯀꯅꯨꯀꯣ꯫ ꯃꯗꯨ ꯆꯠꯂꯕꯗꯤ ꯉꯁꯤ ꯅꯪꯒꯤ ꯅꯃꯪꯗ ꯇꯧꯔꯤꯕ ꯑꯁꯤꯒ ꯆꯞ ꯃꯥꯟꯅꯅ ꯇꯧꯒꯅꯤ꯫ ꯃꯗꯨꯒꯤ ꯍꯤꯔꯥꯟꯕꯤ ꯑꯗꯨꯅ ꯃꯤ ꯍꯥꯠꯂꯝꯗꯥꯏꯁꯦ ꯃꯥꯅ ꯍꯥꯠꯀꯗꯕ ꯃꯑꯣꯡ ꯃꯇꯧ ꯑꯗꯨ ꯃꯪꯗ ꯎꯍꯟꯕꯅꯤ꯫ ꯑꯗꯨꯅ ꯅꯪ ꯍꯌꯦꯡꯗꯤ ꯆꯠꯊꯣꯛꯀꯅꯨꯀꯣ꯫" ꯑꯁꯨꯝꯅ ꯔꯥꯖꯦꯟꯗ꯭ꯔꯒꯤ ꯃꯄꯨꯅ ꯀꯟꯅ ꯍꯥꯏꯔꯝꯃꯤ꯫ ꯃꯁꯤꯗꯒꯤ ꯔꯥꯖꯦꯟꯗ꯭ꯔꯁꯨ ꯍꯣꯏ ꯍꯥꯏꯗꯨꯅ ꯍꯥꯏꯔꯤ꯫ ꯑꯗꯨꯒ ꯃꯈꯥ ꯇꯥꯅ ꯔꯥꯙꯥꯒꯤ ꯃꯔꯝꯗ ꯍꯪꯉꯤ꯫ ꯃꯁꯤꯗ ꯃꯄꯨ ꯑꯗꯨꯅ ꯔꯥꯙꯥꯒꯤ ꯋꯥꯔꯤ ꯂꯤꯔꯛꯏ꯫ ꯔꯥꯙꯥ ꯈꯨꯜ ꯑꯁꯤꯗ ꯂꯩꯔꯝꯕ ꯅꯨꯄꯤ ꯃꯆꯥ ꯑꯃꯅꯤ꯫ ꯃꯍꯥꯛꯅ ꯅꯣꯡꯃ ꯁ꯭ꯀꯨꯜꯗ ꯂꯥꯏꯔꯤꯛ ꯇꯝꯕ ꯃꯊꯟꯇ ꯆꯠꯂꯤ꯫ ꯃꯃꯥꯟꯅꯕꯤ ꯄꯨꯝꯅꯃꯛ ꯆꯠꯂꯣꯏ ꯆꯠꯂꯣꯏ ꯍꯥꯏꯅꯔꯛꯄꯗꯒꯤ ꯃꯊꯟꯇ ꯆꯠꯂꯤꯕꯅꯤ꯫ ꯃꯇꯝꯗꯨ ꯐꯥꯏꯔꯦꯟ ꯊꯥꯅꯤ꯫ ꯔꯥꯙꯥꯅ ꯃꯥꯒꯤ ꯂꯣꯏꯁꯤꯟꯐꯝ ꯊꯣꯛꯄ ꯂꯣꯏꯁꯤꯜꯂꯒ ꯁ꯭ꯀꯨꯜꯗ ꯃꯍꯩ ꯇꯝꯕ ꯂꯥꯛꯂꯤ꯫ ꯃꯍꯥꯛꯅ ꯆꯠꯂꯝꯗꯥꯏꯗ ꯃꯃꯥꯗ ꯍꯥꯏꯔꯝꯃꯤ, "ꯏꯃꯥ, ꯉꯁꯤꯗꯤ ꯑꯩ ꯃꯪ ꯌꯥꯝꯅ ꯅꯨꯡꯉꯥꯏꯔꯝꯗꯦ꯫ ꯕꯔꯥꯛ ꯇꯨꯔꯦꯜꯗ ꯏꯔꯥꯛꯅꯗꯨꯅ ꯁꯤꯔꯝꯃꯤ" ꯍꯥꯏꯅ ꯃꯃꯥꯗ ꯍꯥꯏꯔꯝꯃꯤ꯫ ꯃꯃꯥꯅ "ꯃꯀꯨ ꯃꯪꯅꯤ, ꯀꯩꯁꯨ ꯈꯜꯂꯨꯅꯨ" ꯍꯥꯏꯗꯨꯅ ꯃꯆꯥꯒꯤ ꯆꯤꯡꯅꯕ ꯑꯗꯨ ꯀꯣꯛꯍꯟꯕꯤꯔꯝꯃꯤ꯫ ꯃꯁꯤꯗꯒꯤ ꯔꯥꯙꯥ ꯇꯨꯔꯦꯜ ꯑꯁꯤ ꯂꯥꯜꯂꯒ ꯃꯍꯩ ꯇꯝꯅꯕꯒꯤꯗꯃꯛ ꯂꯥꯛꯂꯦ꯫ ꯃꯁꯤꯒꯤ ꯃꯇꯨꯡ ꯃꯍꯥꯛ ꯍꯤꯊꯥꯡꯐꯝ ꯌꯧꯗꯨꯅ ꯃꯍꯥꯛ ꯍꯤ ꯇꯣꯡꯂꯤ꯫ ꯃꯍꯥꯛꯅ ꯇꯣꯡꯂꯤꯕ ꯍꯤ ꯑꯗꯨ ꯅꯨꯄꯤ ꯀꯅꯥꯁꯨ ꯌꯥꯎꯗꯦ, ꯅꯨꯄꯥ ꯉꯥꯛꯇ ꯇꯣꯡꯈꯤ꯫ ꯍꯤ ꯑꯗꯨꯅ ꯏꯌꯥꯏ ꯌꯧꯔꯛꯄꯗ ꯔꯥꯙꯥꯕꯨ ꯍꯤ ꯑꯗꯨꯗ ꯇꯣꯡꯂꯤꯕ ꯅꯨꯄꯥꯁꯤꯡ ꯑꯗꯨꯅ ꯃꯥꯡꯍꯟꯕꯤꯈꯤ, ꯑꯗꯨꯒ ꯃꯍꯥꯛꯄꯨ ꯏꯁꯤꯡꯗ ꯂꯪꯊꯈꯤ꯫ ꯏꯁꯤꯡꯗꯒꯤ ꯔꯥꯙꯥꯅ ꯀꯌꯥꯔꯛ ꯍꯟꯅ ꯐꯥꯎꯒꯠꯅꯕ ꯍꯣꯠꯅꯖꯩ, ꯑꯗꯨꯕꯨ ꯍꯤꯊꯛꯇ ꯂꯩꯔꯤꯕꯁꯤꯡ ꯑꯗꯨꯅ ꯑꯁꯥꯡꯕ ꯆꯩ ꯑꯃꯅ ꯔꯥꯙꯥꯕꯨ ꯅꯝꯁꯤꯟꯗꯨꯅ ꯏꯁꯤꯡ ꯑꯗꯨꯗ ꯍꯥꯠꯈꯤ꯫ ꯃꯁꯤꯒꯤ ꯃꯇꯨꯡ ꯅꯨꯃꯤꯠ ꯈꯔꯅꯤ ꯂꯩꯔꯒ ꯃꯤ ꯁꯤꯕ ꯍꯧꯅꯔꯛꯈꯤꯕꯅꯤ꯫ ꯅꯨꯃꯤꯠ ꯑꯗꯨꯗꯒꯤ ꯍꯧꯅ ꯐꯥꯏꯔꯦꯟ ꯊꯥ ꯌꯧꯔꯛꯄ ꯈꯨꯗꯤꯡꯒꯤ ꯃꯤ ꯑꯃꯃꯝ ꯑꯗꯨꯝ ꯁꯤꯔꯛꯈꯤ꯫ ꯑꯗꯨꯕꯨ ꯁꯤꯒꯗꯧꯔꯤꯕ ꯃꯤꯁꯤꯡ ꯑꯗꯨꯒꯤ ꯃꯃꯪꯗ ꯁꯤꯕꯒꯤ ꯃꯑꯣꯡ ꯑꯗꯨ ꯍꯦꯛ ꯍꯦꯛ ꯎꯍꯜꯂꯤ ꯍꯥꯏꯕ ꯑꯁꯤ ꯈꯪꯅꯔꯛꯄꯗꯒꯤ ꯃꯤ ꯁꯤꯕꯒꯤ ꯆꯥꯡ ꯑꯁꯤ ꯍꯟꯊꯔꯛꯂꯦ꯫ ꯃꯍꯥꯛꯅ ꯃꯪꯗ ꯂꯥꯛꯅꯕꯒꯤ ꯁꯛꯇꯝ ꯍꯦꯛ ꯎꯔꯕꯗꯤ ꯀꯅꯥꯁꯨ ꯕꯔꯥꯛ ꯀꯨꯝꯅꯗꯦ꯫ ꯑꯗꯨꯅ ꯅꯪꯁꯨ ꯍꯌꯦꯡꯗꯤ ꯀꯨꯝꯂꯔꯅꯨꯀꯣ꯫" ꯑꯁꯨꯝꯅ ꯔꯥꯖꯦꯟꯗ꯭ꯔꯒꯤ ꯃꯄꯨꯅ ꯔꯥꯖꯦꯟꯗ꯭ꯔꯕꯨ ꯀꯟꯍꯧꯈꯤ꯫ ꯑꯁꯨꯝꯅ ꯁꯤꯒꯗꯧꯔꯕ ꯔꯥꯖꯦꯟꯗ꯭ꯔ ꯑꯁꯤꯕꯒꯤ ꯈꯌꯥꯠꯇꯒꯤ ꯍꯤꯡꯍꯧꯗꯨꯅ ꯅꯨꯡꯉꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫